ꯍꯧꯖꯤꯛ ꯍꯧꯖꯤꯛ ꯑꯃꯨꯛ ꯌꯥꯝꯅ ꯂꯥꯏꯕꯛ ꯊꯤꯕ ꯍꯥꯏꯕ ꯇꯥꯔꯦ, ꯑꯩꯈꯣꯏꯒꯤ ꯂꯩꯔꯤꯕ ꯑꯣꯏꯔꯤꯕ ꯐꯤꯕꯝ ꯑꯁꯤ ꯃꯤꯌꯥꯝꯅ ꯍꯟꯗꯛ ꯂꯣꯏꯅ ꯇꯥꯟꯅꯔꯕ, ꯈꯪꯅꯔꯕ ꯋꯥꯐꯝ ꯈꯔꯗ ꯑꯩꯈꯣꯏꯒꯤ ꯂꯩꯔꯤꯕ ꯏꯟꯗꯤꯌꯟ ꯅꯦꯁꯅꯦꯜ ꯀꯣꯡꯒ꯭ꯔꯦꯁ ꯑꯃꯗꯤ ꯅꯥꯔꯀꯣ ꯇꯦꯔꯣꯔꯤꯖꯝ, ꯍꯥꯏꯕꯗꯤ ꯐꯣꯔꯦꯅꯔ, ꯃꯄꯥꯟꯗꯒꯤ ꯂꯥꯛꯄ ꯐꯣꯔꯦꯅꯔꯁꯤꯡꯒ ꯅ ꯁꯦꯝꯕ ITLF ꯑꯃꯗꯤ ꯀꯣꯇꯨ, ꯃꯣꯏꯒꯤ ꯑꯄꯨꯟꯕ ꯒ꯭ꯔꯨꯞꯀ ꯌꯥꯅꯈꯤꯕ ꯋꯥꯐꯝ ꯑꯃ, ꯑꯟꯗꯔꯁ꯭ꯇꯦꯟꯗꯤꯡ ꯂꯩꯅꯈꯤꯕ ꯋꯥꯐꯝ ꯑꯃ, ꯍꯧꯖꯤꯛ ꯍꯧꯖꯤꯛ ꯆꯠꯊꯔꯤꯕ ꯄꯥꯔꯂꯥꯃꯦꯟ ꯁꯦꯁꯟ ꯑꯁꯤꯗ ꯀꯣꯡꯒ꯭ꯔꯦꯁ ꯄꯥꯔꯇꯤꯒꯤ LOP ꯑꯣꯏꯔꯤꯕ, ꯑꯩꯈꯣꯏ ꯂꯤꯗꯔ ꯑꯣꯐ ꯑꯣꯄꯣꯖꯤꯁꯟ ꯑꯣꯏꯔꯤꯕ ꯁ꯭ꯔꯤ ꯔꯥꯍꯨꯜ ꯒꯥꯟꯙꯤ ꯑꯃꯗꯤ ꯃꯥꯂꯤꯛ ꯑꯔꯖꯨꯟ ꯈꯔꯒꯦ, ꯃꯈꯣꯏ ꯑꯅꯤꯗ ꯏꯕ ꯆꯤꯊꯤ ꯑꯃꯗ ꯅꯥꯔꯀꯣ ꯇꯦꯔꯣꯔꯤꯁꯁꯤꯡꯒꯤ ꯃꯥꯏꯀꯩꯗꯒꯤ, ꯂꯥꯜꯍꯧꯕꯁꯤꯡ ꯑꯁꯤꯒꯤ ꯃꯥꯏꯀꯩꯗꯒꯤ, ꯐꯣꯔꯦꯅꯔꯁꯤꯡ ꯑꯁꯤꯒꯤ ꯃꯥꯏꯀꯩꯗꯒꯤ ꯍꯟꯗꯛꯀꯤ ꯃꯣꯟꯁꯨꯟ ꯁꯦꯁꯟꯁꯤꯗ ꯌꯥꯅꯈꯤꯕꯒꯤ ꯃꯇꯨꯡ ꯏꯟꯅ ITLFꯀ ꯑꯃꯗꯤ ꯀꯨꯀꯤꯒꯤ ꯅꯥꯔꯀꯣ ꯇꯦꯔꯣꯔꯤꯁ ꯃꯌꯥꯝꯁꯤꯒ ꯀꯣꯡꯒ꯭ꯔꯦꯁꯁꯤ ꯌꯥꯅꯈꯤꯕ ꯑꯃꯒꯤ ꯃꯇꯨꯡ ꯏꯟꯅ ꯍꯟꯗꯛꯀꯤ ꯄꯥꯔꯂꯥꯃꯦꯟ ꯁꯦꯁꯟ ꯑꯁꯤꯗ ꯃꯣꯏꯒꯤ ꯇꯣꯉꯥꯟꯕ ꯁꯦꯄꯔꯦꯠ ꯕꯤꯜ ꯑꯃ, ꯇꯣꯉꯥꯟꯅ ꯇꯥꯟꯅꯅꯕꯒꯤ ꯕꯤꯜ ꯑꯃ ꯄꯨꯊꯣꯛꯄꯤꯌꯨ ꯍꯥꯏꯗꯅ, ꯏꯟꯇ꯭ꯔꯣꯗ꯭ꯌꯨꯁ ꯇꯧꯔꯒ ꯃꯗꯨ ꯄꯥꯁ ꯇꯧꯕꯤꯌꯨ ꯍꯥꯏꯗꯅ ꯊꯥꯒꯠꯂꯛꯄ ꯑꯩꯈꯣꯏ ꯄꯨꯝꯅꯃꯛꯅ ꯎꯔꯦ꯫ ꯑꯩꯈꯣꯏꯅ ꯉꯁꯤ ꯄꯤꯖꯔꯤꯕ ꯁꯤꯗꯁꯨ ꯃꯈꯣꯏꯅ ꯏꯕ ꯆꯤꯊꯤꯗꯨ ꯑꯩꯈꯣꯏ ꯍꯥꯞꯆꯔꯦ, ꯑꯦꯟꯀ꯭ꯂꯣꯁ ꯇꯧꯖꯔꯕꯅꯤ꯫ ꯑꯗꯨꯅ ꯃꯁꯤꯅ ꯇꯥꯛꯏꯕꯗꯤ ꯑꯩꯈꯣꯏ ꯍꯧꯖꯤꯛ ꯃꯅꯤꯄꯨꯔꯗ ꯊꯦꯡꯈꯥꯡ ꯀꯌꯥꯗ ꯑꯩꯈꯣꯏ ꯃꯅꯤꯄꯨꯔꯒꯤ ꯄ꯭ꯔꯖꯥꯁꯤꯡꯗ, ꯃꯔꯨꯑꯣꯏꯅ ꯇꯝꯄꯥꯛꯇ ꯂꯩꯔꯤꯕ ꯑꯗꯨꯒ ꯏꯟꯗꯤꯖꯤꯅꯁ ꯄꯤꯄꯜꯁꯤꯡ, ꯃꯅꯤꯄꯨꯔꯒꯤ ꯃꯐꯝ ꯀꯌꯥꯗ ꯂꯩꯔꯤꯕ ꯏꯟꯗꯤꯖꯤꯅꯁ ꯄꯤꯄꯜꯁꯤꯡ, ꯑꯩꯈꯣꯏ ꯃꯍꯧꯁꯥꯒꯤ ꯑꯣꯏꯖꯕ ꯃꯤꯍꯧꯔꯣꯜꯗꯒꯤ ꯂꯩꯖꯔꯛꯄ ꯑꯩꯈꯣꯏꯁꯤꯡꯒꯤ ꯃꯊꯛꯇ ꯄꯤꯔꯤꯕ ꯑꯋꯥ ꯆꯩꯊꯦꯡ ꯃꯌꯥꯝ ꯑꯁꯤ ꯄꯤꯅꯅꯕꯒꯤꯗꯃꯛꯇ ꯑꯩꯈꯣꯏꯅ ꯃꯌꯥꯝꯗ ꯊꯝꯖꯔꯤꯕꯁꯤꯗꯤ, ꯑꯩꯈꯣꯏꯅ ꯊꯦꯡꯅꯔꯤꯕ ꯑꯋꯥꯕ, ꯉꯁꯤꯒꯤ ꯁꯥꯐꯨ ꯀꯟꯅ ꯆꯦꯟꯁꯤꯜꯂꯛꯏꯕ, ꯑꯩꯈꯣꯏꯒꯤ ꯎꯃꯪ ꯄꯨꯝꯅꯃꯛ ꯃꯔꯨ ꯀꯣꯛꯊꯣꯔꯛꯑꯕ, ꯆꯤꯡꯗ ꯅꯣꯡ ꯇꯥꯕ ꯌꯥꯗꯕ, ꯇꯝꯄꯥꯛꯇ ꯍꯥꯟꯅ ꯌꯧꯔꯛꯄ, ꯆꯤꯡꯗ ꯅꯣꯡ ꯃꯪꯉ ꯇꯝꯄꯥꯛꯇ ꯏꯁꯤꯡ ꯆꯥꯎꯁꯤꯜꯂꯛꯄ, ꯑꯗꯨꯗ ꯅꯠꯇꯅ ꯄꯣꯄꯤ ꯊꯥꯔꯒ ꯑꯩꯈꯣꯏꯗ ꯅꯍꯥꯟꯋꯥꯏ ꯆꯥꯏꯅꯥꯗ ꯇꯧꯈꯤꯕ ꯑꯩꯈꯣꯏꯒꯤ ꯑꯣꯄꯤꯌꯝ ꯋꯥꯔꯒꯤ ꯇꯥꯏꯞꯇꯨꯗ ꯑꯩꯈꯣꯏꯒꯤ ꯂꯩꯔꯤꯕ ꯅꯍꯥꯔꯣꯜꯁꯤꯡꯗ ꯒꯨꯂꯤ ꯄꯤꯖꯕ, ꯑꯗꯒꯤ ꯗ꯭ꯔꯒ ꯄꯤꯖꯕ, ꯁꯤꯅ ꯃꯌꯥꯝꯁꯤ ꯇꯧꯔꯀꯥꯟꯗ ꯑꯩꯈꯣꯏꯒꯤ ꯅꯍꯥꯔꯣꯜꯁꯤꯡ ꯑꯁꯤꯒꯤ ꯄꯥꯡꯒꯜ ꯁꯣꯟꯊꯍꯜꯂꯦ ꯍꯥꯏꯔꯒ, ꯃꯅꯤꯄꯨꯔ ꯄ꯭ꯔꯖꯥꯁꯤꯡꯒꯤ ꯄꯥꯡꯒꯜ ꯁꯣꯟꯊꯍꯜꯂꯦ ꯍꯥꯏꯔꯒ, ꯉꯁꯤ ꯃꯣꯏꯅ ꯇꯧꯅꯤꯡꯕ ꯇꯧꯕ ꯌꯥꯅꯕꯒꯤ ꯆꯠꯊꯔꯛꯄ ꯄ꯭ꯂꯥꯟꯁꯦ, ꯃꯁꯤꯗ ꯑꯩꯈꯣꯏ ꯃꯔꯨ ꯑꯣꯏꯅ ꯀꯣꯡꯒ꯭ꯔꯦꯁ ꯄꯥꯔꯇꯤꯁꯨ ꯌꯥꯎꯏ ꯍꯥꯏꯕꯁꯦ ꯑꯩꯈꯣꯏ ꯃꯁꯤ ꯍꯥꯏꯕꯗ ꯍꯥꯏꯃꯟꯕ ꯊꯣꯛꯇ꯭ꯔꯕ꯭ꯔꯥ ꯍꯥꯏꯕꯗꯣ ꯑꯩ ꯃꯌꯥꯝꯗ ꯊꯝꯖꯕꯅꯤ꯫